Sine yengbiro. Ne yengone. Hinjang hauna thongune. Sine yengo hinjang hauna thong. Igai na ko su taure. Hello guys, welcome to my new vlog and happy cheirwba. Ngasi se cheirwba numini ai su yam kuiraba matungda ngasi se vlog ama pura la ai su specially cheirwba gi oina ko hade ai zoom da kuina tawba singda sum matek khak tu picture ke tawjabani kuisu kuire vlog hangataba ngasi se vlog ma cham dang namje ge tawbane do mayam jingina se da hurasi aise lujaba loire ko luja loira matungda ko hadi lai khorama ko magi loisan jagana hana skin care se tawjare ba ko skin care dore hana serum se sum taisale dudagi ai cream daire ko cream daira matungda sunscreen ama sum taisale de lip balm ama daire dagi daira matungda ko ai se katang ke ga hana ko pisum se sum high fat khagi e ba aga de ge lipstick daire blush kara sum taisale ke bani exam jak na ke ra jam tak tau na ko hadi khoi di nupi macha ni na le shawini na ko euki lujara ga khaji kak ke eudra di nungai de ba na khaji kak sum ke sale ngasi di cheirau ba su oi bani na ko toi last time ngasi cheirau bani na chandon je thin gai na ai chandon khara thil le ba ko chandon se hai bai ta ba sum thin jal le ba do thin ma si ko sum sa bi kha do khare do ai gi oi na di phajare na sum khanjare ko chandon se to ai se lora matung lai full look yang hanjara ke mayam da sida laijare aigi full look do khara di mamme mapan se ai camera se pai bina bai misu laitre idom tana sum tawbane khara mamme kusida hinjang semba saba loire hore thongna bagi neba ko sidana karona khaba ngauna bagi laire sidana angauba kangaugi sidana dum maroi moto truck didai se akhoi bori thongna bai neba sidana hawai hutpa hawre mamana sidana akhoi amet pigi dum cooker da kamal labneba la bori ngaba hore ne yengbiro ne yengone hinjang hauna thongune Sine yengo hinjang hauna thong igai na ko su taure igai na ko su taure khoi ma se yare hapo kana bori thong ba gini sabji Dore bubo koi gi siga ngasi di leisabi achouba amna chak thong dore kari hinjang no thong doi sibu amana ne mu amana sablai uti amana bora mathen jame siga su choi loi re pani leisabi achoubi na ngasi thong dore ai takhum ngasi hinjang hau dore ngasi sajibu happy sajibu cheirwba hairo sajibu cheirwba ngasi noi mathel kai kai thongi khangge ma khangde horen chawa ta khangdoi ra nang hinjang loire sina bori thongbane dai sina kangau ama hawai thongba ama amepi ama ga akhaba ama mathel yam yamdre dinbagi sem saba hinjang thile Aku đi chăm tao mới nè mang à tao hinjang mathen thile pani đó không đi mathel na jambane loire khoi le le kai gi mi sing chino thilamba mathel sing sinya ba thambam ga mong cha dra ma kha da loi tham me
ꯑꯗꯣ ꯑꯩꯈꯣꯏ ꯍꯧꯖꯤꯛ ꯆꯥꯛ ꯊꯣꯡꯕ ꯂꯣꯏꯔꯦ ꯃꯃꯥꯒ ꯑꯩꯒꯅꯀꯣ ꯑꯗꯨꯗ ꯑꯩꯈꯣꯏꯒꯤ ꯂꯩꯔꯛ ꯂꯩꯀꯥꯏꯒꯤ ꯃꯤꯁꯤꯡꯅꯁꯨ ꯍꯤꯟꯖꯥꯡ ꯃꯌꯥꯝ ꯊꯤꯜꯂꯝꯃꯦꯕ ꯃꯊꯦꯜꯁꯦ ꯌꯥꯝꯃꯟꯈꯔꯦꯕ ꯈꯪꯕ꯭ꯔꯥ ꯌꯥꯝꯃꯟꯒꯤꯅ ꯍꯥꯏꯗꯤ ꯀꯣꯛ ꯉꯥꯎꯔꯦ ꯀꯔꯝꯕ ꯆꯥꯗꯣꯏꯅꯣ ꯈꯟꯕꯗ ꯀꯅꯥꯒꯤ ꯇꯦꯁ ꯇꯧꯗꯣꯏꯅꯣ ꯈꯟꯕꯗꯀꯣ ꯃꯈꯥ ꯇꯥꯕ ꯚꯤꯗꯤꯑꯣ ꯑꯩ ꯌꯥꯝꯅꯗꯤ ꯅꯝꯗ꯭ꯔꯦꯀꯣ ꯁꯖꯤꯕꯨꯒꯤꯅꯤꯅ ꯈꯔ ꯆꯤꯟꯕꯅꯤꯅꯀꯣ ꯑꯃ ꯇꯧꯕꯗ ꯑꯩꯁꯦ ꯚꯤꯗꯤꯑꯣꯁꯦ ꯐꯖꯅꯗꯤ ꯀꯟꯇꯤꯅ꯭ꯌꯨ ꯑꯣꯏꯅ ꯍꯥꯏꯗꯤ ꯁꯤꯔꯤꯌꯦꯜ ꯑꯣꯏꯅ ꯅꯝꯕ ꯉꯝꯗꯦꯕ ꯑꯗꯨꯗꯣ ꯃꯌꯥꯝ ꯁꯨꯝ ꯑꯩ ꯃꯇꯦꯛ ꯁꯨꯝ ꯍꯥꯞꯆꯒꯦ ꯃꯦꯃꯣꯔꯤ ꯑꯣꯏꯅꯕꯒꯤꯗꯃꯛꯇ ꯑꯗꯨꯗꯣ ꯑꯩ ꯆꯥꯛ ꯆꯥꯕ ꯂꯣꯏꯔꯒ ꯑꯃꯨꯛ ꯃꯊꯪ ꯇꯥꯕ ꯚꯤꯗꯤꯑꯣ ꯁꯨꯝ ꯍꯥꯞꯆꯔꯛꯑꯒꯦ ꯆꯥꯛ ꯆꯥꯔꯕꯣ ꯕꯣꯕꯣ ꯆꯥꯏꯅ ꯃꯊꯦꯜ ꯍꯥꯎꯕ꯭ꯔꯣ ꯀꯩꯀꯩ ꯍꯤꯟꯖꯥꯡ ꯍꯥꯎꯔꯤ ꯃꯊꯦꯜꯂꯣ ꯁꯒꯣꯜꯍꯋꯥꯏ ꯊꯣꯡꯕꯝꯅꯦ ꯁꯕꯖꯤ ꯊꯣꯡꯕꯅꯦ ꯑꯉꯧꯕꯅꯦ ꯑꯗꯩꯗꯤ ꯀꯣꯕꯤ ꯉꯥꯟꯕꯅꯦ ꯄꯨꯂꯩ ꯃꯊꯟ ꯏꯔꯣꯟꯕꯅꯦ ꯌꯥꯝꯃꯦ ꯀꯥꯔꯣꯠ ꯈꯥꯕꯤ ꯉꯧꯕꯅꯦ ꯖꯥꯃꯟꯒꯔꯦ ꯃꯊꯦꯜꯁꯦ ꯄꯦꯔꯨꯛꯅꯦ ꯑꯗꯩꯗꯤ ꯀꯔꯤꯅꯣ ꯋꯥꯠꯂꯤ ꯆꯅꯥ ꯃꯣꯇꯣꯔ ꯉꯧꯕꯅꯦ ꯑꯁ ꯌꯥꯝꯃꯦ ꯃꯊꯦꯜꯁꯦ ꯈꯨꯠꯖꯥꯝ ꯑꯃꯅꯤ ꯅꯦꯆꯥ ꯍꯥꯎꯔꯥ ꯍꯤꯟꯖꯥꯡ ꯍꯥꯎꯔꯤ ꯀꯌꯥꯝ ꯆꯥꯈꯔꯦ ꯋꯥ ꯐꯖꯅ ꯆꯥꯝꯊꯔꯦ ꯅꯣꯏꯕ ꯑꯣꯏꯖꯔꯣ ꯈꯨꯠꯁꯥꯁꯦ ꯂꯩꯇ꯭ꯔꯦꯍꯦ ꯁꯤꯗ ꯂꯩꯁꯦ ꯍꯣꯔꯕ ꯌꯥꯝ ꯐꯖꯩꯅꯣ ꯂꯩ ꯅꯨꯡꯁꯥ ꯐꯖꯕꯅꯤ ꯁꯤ ꯂꯩꯁꯦ ꯌꯥꯝꯅ ꯁꯤꯁꯦ ꯅꯦꯝꯇꯛ ꯇꯧꯔꯒ ꯍꯧꯔꯤꯅꯦ ꯁꯤꯗ ꯄꯥꯜꯂꯤꯅꯦꯕ ꯁꯤ ꯑꯩꯈꯣꯏꯒꯤ ꯁꯤꯗ ꯂꯩꯔꯦ ꯁꯤ ꯀꯩꯅꯣ ꯃꯃꯤꯡ ꯀꯧꯕꯅꯦꯕ ꯁꯤ ꯂꯩꯁꯤ ꯃꯃꯤꯡꯁꯦ ꯑꯩꯈꯣꯏꯗꯤ ꯘꯔꯤ ꯂꯩꯒ ꯍꯥꯏꯅꯕꯅꯤ ꯐꯖꯗ꯭ꯔꯥ ꯑꯗꯣ ꯍꯧꯖꯤꯛꯁꯦ ꯅꯨꯡꯊꯤꯟꯒꯤ ꯄꯨꯡ 3 ꯇꯥꯔꯦ ꯑꯗꯨꯗ ꯑꯩꯈꯣꯏꯒꯤ ꯇꯟ ꯀꯩꯀꯩ ꯇꯣꯠꯅ ꯍꯧꯅꯕꯒꯤ ꯔꯦꯗꯤ ꯑꯣꯏꯅꯁꯨ ꯊꯝꯃꯦꯀꯣ ꯉꯥꯛꯇꯪ ꯂꯩ ꯍꯧꯔꯅꯦꯕ ꯑꯩ ꯉꯥꯏꯍꯥꯛꯁꯨ ꯇꯨꯝꯊꯣꯛꯎꯔꯦ ꯑꯗꯨꯅ ꯃꯃꯤꯠꯁꯦ ꯈꯔ ꯄꯣꯝꯃꯦꯕ ꯑꯌꯨꯛꯇꯒꯤ ꯆꯦꯟꯕ ꯍꯣꯠꯅꯕꯗ ꯋꯥꯔꯦꯀꯣ ꯉꯥꯛꯇꯪ ꯇꯨꯝꯃꯨꯔꯦ ꯑꯗꯣ ꯑꯩꯒꯤ ꯚꯤꯗꯤꯑꯣꯁꯦ ꯑꯩ ꯌꯥꯝꯅꯕꯨꯗꯤ ꯅꯝꯍꯧꯗ꯭ꯔꯦꯀꯣ ꯉꯁꯤꯒꯤ ꯑꯣꯏꯅꯀꯣ ꯁ꯭ꯄꯦꯁꯤꯌꯦꯜꯂꯤ ꯃꯤꯅ ꯄꯣꯠꯆꯩ ꯊꯤꯟꯕ ꯂꯥꯛꯄ ꯍꯤꯟꯖꯥꯡ ꯃꯊꯦꯜ ꯊꯤꯟꯕ ꯂꯥꯛꯄ ꯑꯗꯣ ꯑꯃꯐꯥꯎ ꯑꯩ ꯅꯝꯍꯧꯗ꯭ꯔꯦꯕ ꯁꯪꯗꯅꯀꯣ ꯍꯥꯏꯗꯤ ꯑꯩꯅ ꯏꯃꯨꯡꯗ ꯊꯕꯛ ꯇꯧꯔꯤꯉꯩꯗ ꯃꯤ ꯑꯃꯃꯨꯛ ꯂꯥꯛꯁꯟ ꯑꯃꯃꯨꯛ ꯂꯥꯛꯁꯟ ꯚꯤꯗꯤꯑꯣꯁꯦ ꯍꯥꯏꯗꯤ ꯅꯝꯍꯧꯗ꯭ꯔꯦ ꯑꯃꯐꯥꯎ ꯑꯗꯨꯅ ꯑꯩꯒꯤ ꯕ꯭ꯂꯣꯛꯁꯦ ꯍꯥꯏꯗꯤ ꯑꯩꯅ ꯁꯦꯝꯃꯤ ꯕ꯭ꯂꯣꯛꯁꯦꯕ ꯐꯖꯅ ꯅꯨꯡꯉꯥꯏꯇ꯭ꯔꯦ ꯍꯥꯏꯗꯤ ꯂꯨꯒꯨꯝꯕ ꯍꯥꯏꯗꯤ ꯃꯦꯟ ꯄꯥꯔꯠ ꯑꯣꯏꯕ ꯄꯣꯠꯇꯣ ꯌꯥꯎꯗ꯭ꯔꯦ ꯃꯤꯅ ꯍꯤꯟꯖꯥꯡ ꯊꯤꯟ ꯂꯥꯠꯄ ꯈꯣꯠꯄ ꯑꯗꯨꯗꯣ ꯑꯃꯐꯥꯎ ꯌꯥꯎꯗ꯭ꯔꯦ ꯑꯗꯣ ꯑꯩ ꯍꯧꯖꯤꯛ ꯇꯟ ꯍꯧꯕꯒꯤꯁꯤꯗꯤ ꯑꯗꯨꯝ ꯃꯆꯦꯠꯇꯪ ꯑꯣꯏꯔꯁꯨ ꯑꯩ ꯁꯨꯝ ꯈꯔ ꯍꯥꯞꯆꯔꯛꯀꯦ ꯑꯗꯣ ꯂꯣꯏꯕꯧ ꯌꯦꯡꯕꯤꯌꯣ ꯑꯗꯣ ꯇꯟ ꯍꯧꯕ ꯑꯃꯨꯛ ꯌꯦꯡꯃꯤꯟꯅꯔꯁꯤ ꯇꯟ ꯇꯧꯕ ꯍꯧꯔꯦꯕ ꯀꯣ ꯁꯤꯗ ꯁꯃꯣꯁꯥꯗ ꯁꯦꯞ ꯄꯤꯕ ꯅꯝꯗ꯭ꯔꯦ ꯑꯉꯥꯡꯁꯤꯡꯅ ꯇꯧꯔꯤꯅꯤ ꯁꯤꯗ ꯇꯟ ꯃꯌꯥꯝ ꯍꯧꯔꯦ ꯁꯤꯗꯁꯨ ꯍꯧꯔꯤ ꯁꯪꯒꯣꯏꯒꯤ ꯄꯥꯔꯇꯤ ꯃꯅꯨꯡꯗꯅ ꯇꯟ ꯍꯧꯔꯦ ꯁꯤꯗꯅ ꯆꯥꯍꯧ ꯀꯩꯀꯩ ꯍꯧꯕꯩꯗꯤ ꯁꯪꯒꯣꯏꯗ ꯁꯨꯝ ꯇꯧꯔꯦ ꯃꯩꯗꯅ ꯖꯥꯡ ꯂꯣꯏ ꯍꯥꯏꯅ ꯁꯤꯒ ꯆꯥꯍꯧ ꯊꯤꯠꯈꯔꯦ ꯁꯤꯗꯅ ꯀꯩꯗꯧꯅꯕꯩꯅꯣ ꯁꯅꯥꯇꯣꯝꯕꯤ ꯅꯤꯝꯀꯤ ꯁꯥꯅꯕ ꯁꯤꯅ ꯖꯨꯕꯤꯁꯨ ꯁꯥꯔꯅꯤ ꯈꯔ ꯃꯩ ꯀꯟꯒꯗꯕ ꯑꯗꯨꯅ ꯁꯪꯒꯣꯏꯗ ꯁꯨꯝ ꯇꯧꯔꯦ ꯃꯅꯨꯡꯗꯅ ꯇꯟ ꯀꯩꯀꯩ ꯑꯄꯥꯕ ꯄꯣꯠꯇꯣ ꯃꯅꯨꯡꯗ ꯍꯥꯎꯍꯜꯂꯣ ꯅꯤꯝꯀꯤ ꯍꯧꯕ ꯅꯨꯄꯤ ꯍꯥꯎꯍꯜꯂꯣ ꯍꯥꯎꯗ꯭ꯔꯕ ꯅꯪ ꯁꯤꯔꯦ ꯅꯪ ꯑꯗꯨꯃꯥꯏꯅ ꯅꯤꯝꯀꯤꯗꯨꯁꯨ ꯄꯥꯇꯛ ꯇꯧꯍꯟꯒꯗꯕ ꯆꯥꯍꯧ ꯇꯟ ꯂꯩꯔꯦ ꯁꯤꯗꯅ ꯇꯟ ꯇꯛꯏ ꯁꯤꯗꯅ ꯁꯃꯣꯁꯥ ꯑꯅꯤꯈꯛ ꯍꯧꯒꯠꯂꯦ ꯁ꯭ꯋꯥꯏꯁꯤꯗ ꯁꯤꯗ ꯉꯧꯕ ꯃꯣꯏꯗꯥ ꯋꯥꯠꯂꯤ ꯁꯤꯅ ꯕꯣꯔꯥ ꯊꯤꯠꯂ ꯊꯝꯃꯦ ꯁꯤꯗ ꯆꯥꯍꯧ ꯑꯁꯤꯒ ꯑꯇꯩꯁꯨ ꯂꯩꯔꯤ ꯔꯦꯗꯤ ꯇꯧꯈꯠꯂꯦ ꯑꯩꯈꯣꯏ ꯍꯧꯖꯤꯛ ꯃꯩ ꯍꯧꯒꯠꯂꯒ ꯍꯧꯒꯠꯂꯛꯑꯅꯤ ꯁꯤꯗ ꯍꯧꯕ ꯃꯤꯁꯤꯡꯁꯦ ꯌꯥꯝꯃꯤ ꯄꯥꯔꯇꯤꯁꯦ ꯃꯤ 4ꯅꯤ ꯇꯟ ꯆꯥꯒꯗ꯭ꯔꯥ ꯉꯧꯕꯤ ꯅꯪ ꯆꯥꯒꯗ꯭ꯔꯥ ꯍꯥꯏꯔꯣ ꯆꯥꯒꯗ꯭ꯔꯥ ꯇꯟ ꯇꯟ ꯆꯥꯒꯗ꯭ꯔꯣ ꯅꯝꯃꯒ ꯇꯟ ꯆꯥꯒꯗ꯭ꯔꯣ ꯉꯧꯕꯤ ꯅꯪ ꯉꯁꯤ ꯍꯤꯟꯖꯥꯡ ꯆꯥꯕ꯭ꯔꯥ ꯍꯥꯏꯔꯣ ꯀꯔꯤ ꯍꯤꯟꯖꯥꯡ ꯆꯥꯏ ꯅꯪ ꯍꯋꯥꯏ ꯊꯣꯡꯕ ꯆꯥꯕ꯭ꯔꯥ ꯁꯒꯣꯜ ꯍꯋꯥꯏ ꯊꯣꯡꯕ ꯆꯥꯕ꯭ꯔꯥ ꯅꯠꯇ꯭ꯔꯒ ꯕꯣꯔꯤ ꯊꯣꯡꯕ ꯆꯥꯕ꯭ꯔꯥ ꯀꯔꯤ ꯆꯥꯏ ꯍꯥꯏꯌꯣ ꯑꯩꯅ ꯀꯧꯔꯤꯁꯦ ꯅꯪ ꯈꯨꯝꯕ꯭ꯔꯥ ꯉꯧꯕꯤ ꯇꯤ ꯉꯧꯕꯤ ꯑꯩꯈꯣꯏ ꯉꯧꯕꯤꯅꯦꯕꯁꯦ ꯁꯟꯗꯥ ꯈꯨꯗꯤꯡꯒꯤ ꯑꯩꯈꯣꯏꯗ ꯕꯣꯗꯤꯒꯥꯔꯗ ꯑꯣꯏꯕ ꯂꯥꯛꯄꯅꯤ ꯃꯥ ꯄꯤꯖꯧ ꯍꯥꯏꯅ ꯉꯥꯔꯤ ꯁꯨꯝ ꯆꯥꯅ ꯂꯩꯒꯦ ꯍꯥꯏꯕ ꯍꯧꯗꯣꯡꯅꯤꯁꯦ ꯉꯥꯔꯤ ꯁꯨꯝ ꯆꯥꯅ ꯂꯩꯒꯦ ꯍꯥꯏꯌꯦ ꯁꯤꯇꯤ ꯁꯥꯔꯕ ꯏꯒꯅꯣꯔ ꯇꯧꯋꯦ ꯑꯩꯉꯣꯟꯗ ꯏꯒꯅꯣꯔ ꯁꯤꯒ ꯑꯩꯈꯣꯏ ꯇꯟ ꯔꯦꯗꯤ ꯑꯣꯏꯅ ꯂꯣꯏꯔꯦ ꯁꯤꯗ ꯕꯣꯔꯥ ꯂꯣꯏꯔꯦ
ꯑꯗꯒꯤ ꯁꯤꯗꯅ ꯀꯩꯅꯣ ꯖꯨꯕꯤ ꯁꯃꯣꯁꯥꯅꯤꯀꯣ ꯁꯤꯅ ꯁꯃꯣꯁꯥꯅꯤ ꯑꯗꯨꯒ ꯁꯤꯁꯤꯅ ꯀꯩꯅꯣꯅꯦꯕ ꯕꯣꯔꯥ ꯀꯣ ꯑꯗꯩ ꯁꯤꯁꯤꯅ ꯇꯟ ꯂꯩꯔꯦ ꯌꯥꯝꯅ ꯍꯧꯗ꯭ꯔꯦ ꯁꯤꯗ ꯂꯩꯔꯦꯗꯣ ꯍꯥꯡꯗꯣꯔꯣ ꯁꯤꯅ ꯇꯨ ꯆꯥꯍꯧ ꯇꯟ ꯌꯥ ꯍꯥꯎꯅꯤ ꯁꯤꯗꯤ ꯆꯥꯍꯧ ꯇꯟꯅꯦꯕ ꯁꯦ ꯍꯥꯎꯅꯤ ꯑꯗꯨ ꯀꯩ ꯊꯤꯟ ꯂꯥꯛꯏꯅꯣ ꯀꯔꯤ ꯊꯤꯟ ꯂꯥꯛꯏꯅꯣ ꯍꯥꯏꯔꯣ ꯇꯟ ꯃꯔꯣꯟ ꯊꯣꯛꯇ꯭ꯔꯣ ꯅꯪ ꯑꯩ ꯃꯔꯣꯟ ꯊꯣꯛꯇꯦ चलो चलो थिल्लरो चो ꯇꯟ ꯊꯤꯟꯕ ꯂꯥꯛꯑꯦ ꯂꯩꯔꯣ ꯆꯪꯈ꯭ꯔꯦ ꯑꯗꯨ ꯃꯌꯥꯝ ꯑꯩꯒꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ ꯑꯩ ꯌꯥꯝ ꯐꯖꯅꯗꯤ ꯅꯝꯍꯧꯗ꯭ꯔꯦꯀꯣ ꯑꯩꯅ ꯅꯝꯖꯕ ꯈꯖꯤꯛꯇꯪ ꯑꯣꯏꯔꯁꯨ ꯑꯩ ꯁꯨꯝ ꯅꯝꯃꯒ ꯃꯦꯃꯣꯔꯤ ꯑꯃ ꯑꯣꯏꯕꯒꯤ ꯁꯨꯝ ꯊꯥꯡꯒꯠꯆꯕꯅꯤ ꯌꯥꯝ ꯀꯨꯏꯔꯦ ꯊꯥꯡꯒꯠꯇꯕꯁꯨ ꯕ꯭ꯂꯣꯒꯁꯦ ꯍꯥꯏꯅꯀꯣ ꯁꯖꯤꯄꯨꯔꯒꯤ ꯑꯣꯏꯅ ꯉꯁꯤꯁꯦ ꯁꯨꯝ ꯅꯝꯖꯕꯅꯤ ꯑꯗꯣ ꯃꯌꯥꯝꯅ ꯅꯨꯡꯉꯥꯏꯇꯕ ꯁꯨꯝ ꯌꯦꯡꯕꯤꯔꯣ ꯑꯗꯨꯒ ꯑꯩꯒꯤ ꯕ꯭ꯂꯣꯒꯁꯦ ꯅꯨꯡꯉꯥꯏꯕ ꯇꯥꯔꯗꯤ ꯂꯥꯏꯛ ꯑꯦꯟ ꯁꯕꯁꯀ꯭ꯔꯥꯏꯕ ꯇꯧꯕꯤꯔꯝꯃꯣ ꯕꯥꯏ ꯕꯥꯏ